ꯑꯩ ꯉꯥꯡ ꯇꯨꯝꯕ ꯌꯥꯗꯦ ꯑꯩ ꯃꯐꯝ ꯁꯥꯗꯣꯛ ꯆꯠꯅꯤꯡꯗ꯭ꯔꯦ ꯀꯩꯅꯣ ꯂꯩꯔꯕꯣ ꯆꯪꯁꯤꯂꯥꯛꯑꯣ ꯂꯥꯛꯑꯣꯕ ꯑꯅꯥꯕꯒꯤ ꯍꯤꯗꯥꯛ ꯀꯥꯞꯀꯗꯕꯁꯨ ꯃꯌꯥꯝ ꯋꯥꯠꯍꯧꯔꯤ ꯅꯪ ꯃꯤꯋꯥ ꯇꯥꯖꯅꯤꯀꯣ ꯇꯟꯈ꯭ꯔꯦꯗꯀꯣ ꯀꯥꯏ ꯆꯠꯇꯣꯏꯅꯣ ꯁꯨꯛ ꯅꯥꯟ ꯊꯣꯛꯂꯛꯏꯁꯤꯅ ꯏꯝꯐꯥꯜ ꯆꯠꯀꯦ ꯇꯧꯕꯅꯦ ꯀꯩꯗꯧꯕ ꯆꯠꯇꯣꯏꯕ ꯗꯣꯛꯇꯔꯗꯅꯦ ꯅꯣꯡꯃꯥꯏꯖꯤꯡ ꯅꯨꯃꯤꯠꯇꯕꯨ ꯗꯥꯛꯇꯔ ꯆꯠꯄ꯭ꯔꯣ ꯂꯅꯥꯏꯗꯅꯤ ꯀꯩꯅꯣ ꯑꯗꯣ ꯑꯩꯉꯣꯟꯗ ꯀꯣꯛ ꯍꯥꯏꯔꯛꯎ ꯌꯥꯗ꯭ꯔꯣ ꯗꯣꯛꯇꯔꯗꯕꯨ ꯅꯪꯒ ꯆꯠꯃꯤꯟꯅꯕ ꯍꯧꯅꯕ꯭ꯔꯣ ꯃꯤꯅ ꯀꯩꯀꯩ ꯈꯜꯂꯣꯏꯗ꯭ꯔꯣ ꯔꯤꯖꯤꯌꯥ ꯂꯣꯏꯔꯕꯣ ꯑꯧ ꯂꯣꯏꯔꯦ ꯆꯠꯁꯤꯜꯂꯛꯑꯣ ꯇꯥꯁꯤꯔꯥꯖ ꯀꯣꯏꯔꯛꯑꯝꯃꯤꯔꯣ ꯑꯧ ꯀꯣꯏꯔꯝꯃꯤꯅꯤ ꯑꯁꯤꯗ ꯁꯨꯝ ꯁꯦꯟꯅ ꯂꯩ ꯅꯪ ꯀꯃꯥꯏꯅ ꯇꯧꯗꯣꯏꯅꯣ ꯑꯁ ꯏꯀꯥꯏꯕ ꯌꯥꯝ ꯈꯪꯗꯦ ꯍꯣꯔꯦꯟ ꯍꯜꯂꯛꯄꯗꯤ ꯀꯃꯥꯏꯅ ꯇꯧꯗꯣꯏꯕ ꯑꯁ ꯅꯪꯒ ꯍꯜꯂꯛꯃꯤꯟꯅꯗ ꯌꯥꯔꯣꯏꯌꯦ ꯂꯝꯕꯤꯗ ꯁꯨꯝ ꯉꯥꯏ ꯂꯩꯔꯝꯅꯤꯌꯦ ꯑꯩ ꯅꯉꯣꯟꯗ ꯐꯣꯟ ꯇꯧꯔꯛꯀꯦꯀꯣ ꯍꯣꯏ ꯆꯠꯁꯤꯜꯂꯛꯑꯣ ꯑꯝꯇ ꯉꯥꯏꯈꯣ ꯍꯜꯂꯣ ꯇꯥꯃꯣ ꯑꯩ ꯊꯣꯛꯂꯛꯑꯦ ꯑꯧ ꯍꯣꯏ ꯊꯝꯃꯦ ꯆꯠꯁꯤꯜꯂꯛꯑꯣ ꯅꯨꯡꯁꯤꯒꯤ ꯃꯩꯗꯤ ꯃꯩ ꯍꯧꯔꯦ ꯊꯃꯣꯏꯗꯤ ꯇꯤꯟꯅꯔꯦ ꯅꯨꯡꯁꯤꯒꯤ ꯃꯩꯗꯤ ꯃꯩ ꯍꯧꯔꯦ ꯊꯃꯣꯏꯗꯤ ꯇꯤꯟꯅꯔꯦ ꯑꯗꯨꯕꯨ ꯂꯥꯏꯅꯤꯡ ꯁꯥꯒꯩ ꯇꯤꯟꯅꯗꯕꯔ ꯄꯟꯊꯨꯡ ꯌꯧꯔꯝꯗꯥꯏ ꯀꯥꯏꯅ ꯃꯩꯁꯥ ꯂꯥꯡꯒꯗꯔ ꯆꯤꯡꯅꯩꯔꯦ ꯅꯨꯖꯥꯎꯏꯕꯤ ꯊꯃꯣꯏꯅ ꯆꯤꯡꯅꯕꯅ ꯋꯥꯍꯟꯒꯅꯨ ꯅꯪꯒꯤ ꯊꯃꯣꯏ ꯊꯥꯖꯗꯕꯅ ꯀꯞꯍꯟꯒꯅꯨ ꯅꯪꯒꯤ ꯄꯨꯛꯅꯤꯡ ꯆꯤꯡꯅꯕꯅ ꯋꯥꯍꯟꯒꯅꯨ ꯅꯪꯒꯤ ꯊꯃꯣꯏ ꯊꯥꯖꯗꯕꯅ ꯀꯞꯍꯟꯒꯅꯨ ꯅꯪꯒꯤ ꯄꯨꯛꯅꯤꯡ ꯂꯥꯏꯅꯤꯡ ꯂꯥꯏꯁꯣꯟꯅ ꯁꯥꯒꯩ ꯀꯥꯡꯂꯨꯞꯅ ꯂꯥꯏꯅꯤꯡ ꯂꯥꯏꯁꯣꯟꯅ ꯁꯥꯒꯩ ꯀꯥꯡꯂꯨꯞꯅ ꯃꯇꯤꯛ ꯅꯠꯇꯦ ꯊꯤꯡꯕꯒꯤ ꯅꯨꯡꯁꯤꯕꯒꯤ ꯃꯐꯝꯗ ꯃꯇꯤꯛ ꯅꯠꯇꯦ ꯊꯤꯡꯕꯒꯤ ꯅꯨꯡꯁꯤꯕꯒꯤ ꯃꯐꯝꯗ
ꯑꯩꯒꯤ ꯅꯨꯡꯁꯤꯕꯅ ꯑꯁꯦꯡꯕꯃꯛꯇ ꯑꯣꯏꯔꯗꯤ ꯂꯩꯔꯤ ꯑꯩꯈꯣꯏꯒꯤꯁꯨ ꯃꯄꯨ ꯁꯛ ꯎꯗꯕ ꯃꯄꯨ ꯂꯥꯏꯅꯤꯡꯅ ꯈꯥꯏꯗꯦ ꯅꯨꯡꯁꯤꯕ ꯆꯠꯅꯕꯤꯅ ꯄꯨꯟꯗꯦ ꯅꯨꯡꯁꯤꯕ ꯂꯥꯏꯅꯤꯡꯅ ꯈꯥꯏꯗꯦ ꯅꯨꯡꯁꯤꯕ ꯆꯠꯅꯕꯤꯅ ꯄꯨꯟꯗꯦ ꯅꯨꯡꯁꯤꯕ ꯅꯁꯨꯡ ꯂꯥꯡꯒꯤ ꯊꯥꯔꯐꯥꯎ ꯊꯋꯥꯏꯁꯦ ꯍꯣꯡꯂꯔꯣꯏ ꯈꯣꯡꯐꯝ ꯅꯪꯒꯤꯗꯃꯛ ꯅꯁꯨꯡ ꯂꯥꯡꯒꯤ ꯊꯥꯔꯐꯥꯎ ꯊꯋꯥꯏꯁꯦ ꯍꯣꯡꯂꯔꯣꯏ ꯈꯣꯡꯐꯝ ꯅꯪꯒꯤꯗꯃꯛ ꯅꯪꯅ ꯑꯩꯒꯤꯗꯃꯛ ꯂꯦꯞꯂꯕ ꯑꯀꯤꯕ ꯂꯩꯇꯦ ꯇꯥꯏꯕꯪꯁꯦ ꯆꯠꯅꯕꯤ ꯂꯪꯂꯥꯅ ꯏꯈꯣꯡꯗ ꯆꯦꯠꯅ ꯄꯨꯜꯂꯐ ꯊꯥꯗꯠꯂꯒ 이곳나 라우름게 마렘시나 누시버디 탐보이기 오이바니 오이바 누시기 마이디 마이 하우레 타모이 타모이디 띠나레 누시기 마이디 마이 하우레 타모이 타모이디 띠나레 아두부 라이닝 사가이 띠나다바라 반통 야우람다 가이나 마이 살랑가다라 찡나이네 찡나이레 노자오이 비타모이나 찡나이네 찡나이네 노자오이 비타모이나 ꯆꯤꯡꯅꯕꯅ ꯋꯥꯍꯟꯒꯅꯨ ꯅꯪꯒꯤ ꯊꯃꯣꯏ ꯊꯥꯖꯗꯕꯅ ꯀꯞꯍꯟꯒꯅꯨ ꯅꯪꯒꯤ ꯄꯨꯛꯅꯤꯡ ꯆꯤꯡꯅꯕꯅ ꯋꯥꯍꯟꯒꯅꯨ ꯅꯪꯒꯤ ꯊꯃꯣꯏ ꯊꯥꯖꯗꯕꯅ ꯀꯞꯍꯟꯒꯅꯨ ꯅꯪꯒꯤ ꯄꯨꯛꯅꯤꯡ ꯂꯥꯏꯅꯤꯡ ꯂꯥꯏꯁꯣꯟꯅ ꯁꯥꯡꯒꯤ ꯀꯥꯡꯂꯨꯞꯅ ꯂꯥꯏꯅꯤꯡ ꯂꯥꯏꯁꯣꯟꯅ ꯁꯥꯡꯒꯤ ꯀꯥꯡꯂꯨꯞꯅ ꯃꯇꯤꯛ ꯅꯠꯇꯦ ꯊꯤꯡꯕꯒꯤ ꯅꯨꯡꯁꯤꯕꯒꯤ ꯃꯐꯝꯗ ꯃꯇꯤꯛ ꯅꯠꯇꯦ ꯊꯤꯡꯕꯒꯤ ꯅꯨꯡꯁꯤꯕꯒꯤ ꯃꯐꯝꯗ Regia, hey, Echo. Nang na kui chanabi ki wang bala na tori thawak cha. Nang chumbra. Ha? Chumbra. Hey, lao just lao. Hey, lao. ꯑꯩ ꯂꯩꯔꯤꯉꯩꯗ ꯅꯈꯣꯏ ꯀꯅꯥꯝꯇꯅ ꯔꯥꯖꯤꯌꯥ ꯄꯨꯕ ꯅꯠꯇꯦ ꯅꯠꯇꯦ Tamo! Tamo! Kena lagi! Kena lagi! Tamo! Thado! Abdu thado! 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 Hey! Hey! Thado! Matado!
ꯌꯦꯜꯂꯒ ꯍꯜꯂꯨꯔ Hey, Sira! Nupi nga na pangal puto ka na. Narili ay degi na slow. Tasiras, nang mahapi yaroy. Ando! Yaroy. Hey! Kayo dito! Ha? Chalo! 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 Tamo, Chalo! Ay kiss tawde. Itaw, thank you. Itaw na si ay buwan mo mapumang pupire. Matang chan thang na wase. Ay sila fabni. Ichan jina kai dige. Ay yaw nga tilurase. Uweri pibam sida ay mabu tadokyo pamdre itaw. Yumda pukrake. tamo, Nang kasu kan gano. Nang gidamak tayo liriside. Adudi ay yumdo en chalase. Parene. Lao. 붕어, 바보. 그래도 그래. Imanaban nu pichilak tani yumsida. 하, юм다. 빠생 어머니. 타모. Laibak tina bahagadra. Ibani pantong diyo reko. adubu aidi, tamoy pin haraw bangamde. Karigya. Sagay kang lup tinadabanina, tamugi ima pabong hoy na, kari harakadage kanbada, bukning siyang pakale. Nang naigi tawai kan biki ba numito. Numito dagi ne. Imaga pabungan na ne. Ay se, nangon na gift bitokra ba ne. Ay, itaw na sa silo leiro. Yumsida pabunga ay dana lerise. Aduraga na sain ko haragadro. Malol suyabdu bu. Ay su haisiran di kalambane. Adudi kaya drana haidraba. 그다. 자식 나이 두보. Pabunga. Pabo, 아, nasa kurum zeri. Pabong, 야래. 펑펑. 자식 뒤에 그다 되기 너. Pabong ay budi kuray day ni. Aduga mana tara hay muslim kundagi. 그슈 까이디. 미워이버디 능신나르가 로레. 아도 юм다디 바우피 크라브라. Pabunga ay oy na chalo kita ubne. 파래. 농아인 레이토 샤신시디. 영어에 방아 레루게. 싹두디 이몽로 동다리네. 레르모. Chalo logdrabnina chak turi thong dabi yari dori. 이사는 것이 농아요 바우 프로포시디네. 이빠고 이빼래. 하행 알라번 가르포르가 아이 바우 하이도 오르게. 우리 아빠 뭐 뚱이나 쪼는 롱독비를 오르게노. ꯈꯪꯗꯦꯗ ꯏꯕꯨꯡꯉꯣ ꯃꯉꯣꯟꯗ ꯊꯣꯛꯏꯕ ꯈꯨꯗꯣꯡꯊꯤꯕꯁꯤꯡꯁꯦ ꯑꯀꯟ ꯉꯥꯛꯇꯅꯤ ꯎꯀꯜ ꯂꯩꯕ ꯍꯥꯏꯒꯗ꯭ꯔꯥ ꯁꯨꯝ ꯃꯤꯅ ꯍꯦꯛꯇ ꯀꯟꯕꯤꯔꯛꯏ ꯍꯟꯗꯛꯁꯨ ꯏꯕꯨꯡꯉꯣꯅ ꯀꯟꯕꯤꯔꯛꯑꯦ Ima. 이붕어기 떠비만 분치기 가우자로이 이붕어디 타버 인간 거 떠오라브라. Ay tawsidriya pabong. 아두디 거리 클래스 딜로레. MC di lojare pabong. 아두디 이빠는 능기 타버 뭐 수이드니 샬라게. 너희 뻥세 이붕어 텔레콤 오피스다 제너럴 매니저 오이나 레이리 Ima. 아도 이붕어 한덕 무엇이 거로 보겠네. 이빠는 수이드는 뭐 혼나라게. 능기 모로에버도 고빈층도 하이먹틸로 오고. Hoy pabong. Ay soiden tinjare. 파래. Hello, tamo. Ay ngarang yumda thogle. Hayang haigalakani. Ay kailer muge. Thobal parking da dum leibiramo. Pung 10 adaida. Hoy, ay ngaramage. Tamo nungai biribo. Ay am sawida. Kaigino. Asuk kuibisi nang phone suda tawti. Ay na tawbusu parakti. Yada dana tawbani. Sawguno. Ay na chakibidagi. Nang di mayamang thengnarabnina. Ay gi wakhal kawamanina. Ish. Aina ne tamo bu thamo isena nungsiba makta oiradine. Nabuk to
ꯀꯣ ꯑꯗꯨꯕꯨ ꯄꯠꯇꯤ ꯄꯠꯀꯅꯨ ꯍꯌꯦꯡ ꯑꯩꯒꯤ ꯃꯥꯡꯖꯕ ꯑꯣꯏꯔꯛꯀꯅꯤ ꯈꯪꯗ꯭ꯔꯦꯗ ꯊꯔꯣ ꯑꯁꯪꯕꯤ ꯅꯪ ꯑꯩꯕꯨ ꯑꯁꯨꯛꯀꯤ ꯃꯇꯤꯛ ꯋꯥꯍꯜꯂꯦ ꯄꯨꯛꯅꯤꯡꯁꯦ ꯉꯥꯛꯇꯪ ꯄꯣꯊꯥꯕ ꯐꯪꯗꯦ ꯅꯪꯒꯤ ꯋꯥꯈꯜ ꯁꯨꯝ ꯎꯝꯗꯨꯅꯇ ꯂꯩ ꯑꯩꯁꯨ ꯀꯩꯝꯇ ꯇꯧꯕ ꯌꯥꯗꯕꯅꯤꯅ ꯌꯥꯝ ꯋꯥꯏ ꯇꯥꯃꯣꯒꯤ ꯃꯣꯕꯥꯏꯜ ꯅꯝꯕꯔꯁꯦ ꯌꯦꯡꯂꯒ ꯊꯃꯣꯏꯒꯤ ꯃꯩꯆꯥꯛꯁꯦ ꯈꯪꯖꯩꯅꯦ ꯑꯁ ꯑꯩ ꯑꯃꯨꯛ ꯀꯥꯡꯄꯤꯗ ꯂꯥꯛꯑꯒ ꯑꯦꯛꯁꯤꯗꯦꯟ ꯇꯧꯍꯜꯂꯁꯤꯔ ꯈꯪꯗꯦ ꯍꯥꯏꯗꯤ ꯑꯗꯨꯃꯥꯏꯅ ꯀꯥꯇꯨ ꯀꯔ ꯉꯥꯡꯅꯨ ꯍꯌꯦꯡ ꯁꯣꯏꯗꯅ ꯂꯩꯕꯤꯔꯝꯃꯣꯀꯣ ꯑꯗꯨꯗꯤ ꯑꯗꯨꯒ ꯑꯩ ꯀꯥꯡꯄꯣꯛꯄꯤ ꯌꯧꯅꯕ ꯑꯃꯨꯛ ꯊꯤꯟꯕꯤꯌꯨꯀꯣ ꯍꯣꯏꯅꯦ ꯊꯤꯟꯒꯦꯅꯦ ꯑꯩ ꯅꯪꯕꯨ ꯂꯝꯈꯥꯡ ꯊꯣꯡ ꯌꯥꯎ ꯑꯩ ꯍꯌꯦꯡ ꯁꯣꯏꯗꯅ ꯉꯥꯏꯔꯝꯃꯒꯦ ꯊꯝꯃꯦ ꯅꯪ ꯃꯐꯝꯗꯨꯗꯤ ꯀꯌꯥꯝ ꯀꯨꯏꯅ ꯄꯨꯈꯤꯗꯣꯏꯅꯣ ꯆꯍꯤꯃꯨꯛꯇꯤ ꯄꯨꯔꯒ ꯇꯣꯛꯑꯅꯤꯗ ꯃꯈꯥꯗꯤ ꯀꯝꯗꯧꯕ ꯃꯈꯥꯗꯤ ꯌꯨꯝꯗ ꯂꯩꯕ ꯇꯥꯔꯦꯗꯅ ꯌꯨꯝ ꯍꯥꯏꯁꯦ ꯑꯩꯈꯣꯏꯗꯤ ꯅꯠꯇ꯭ꯔꯣ ꯌꯥꯝ ꯆꯥꯟꯁ ꯂꯧꯅꯤꯡꯕꯗꯣ ꯅꯠꯇ꯭ꯔꯗꯤ ꯅꯪ ꯀꯩꯗꯧ ꯂꯩꯒꯦ ꯍꯥꯏꯅꯣ ꯊꯕꯛ ꯇꯧꯈꯤꯅꯤ ꯀꯩꯅꯣ ꯑꯁ ꯊꯕꯛꯇꯨꯗꯤꯅꯦ ꯑꯩꯈꯣꯏ ꯌꯨꯝꯗꯤ ꯂꯥꯡꯒꯗꯕ ꯅꯪꯁꯦ ꯌꯥꯝꯇ ꯌꯨꯝꯗ ꯄꯨꯁꯤꯟꯗꯕ ꯌꯥꯗꯦ ꯀꯩꯒꯤ ꯀꯣꯛ ꯆꯤꯛꯄ ꯂꯥꯏꯍꯧ ꯍꯧꯕ ꯍꯦꯛ ꯍꯧꯔꯛꯄꯒꯅꯦ ꯅꯪ ꯍꯦꯛꯇ ꯅꯤꯡꯁꯤꯡꯉꯤ ꯅꯪ ꯍꯤꯗꯥꯛ ꯏꯟꯗ꯭ꯔꯗꯤ ꯑꯅꯥꯕꯁꯦ ꯄꯥꯛ ꯐꯥꯎ ꯌꯥꯗꯧ ꯃꯥꯟꯗꯦ ꯑꯗꯨꯗꯤ ꯑꯩ ꯂꯩꯔꯗꯤ ꯅꯪꯁꯦ ꯌꯥꯝ ꯇꯣꯏꯅ ꯅꯥꯗꯣꯔꯤꯅꯦ ꯅꯥꯗꯣꯏ ꯃꯥꯜꯂꯤꯕꯨ ꯑꯁꯦꯡꯀꯤ ꯌꯥꯔꯣꯏꯕꯨ ꯑꯩꯈꯣꯏꯔꯣꯝꯗ ꯒꯥꯔꯤ ꯊꯤꯡꯍꯧꯋꯦ ꯅꯨꯄꯤ ꯑꯃ ꯍꯥꯠꯂꯒ ꯍꯨꯟꯗꯣꯛꯑꯝꯃꯦ ꯍꯥꯏꯕ꯭ꯔꯥ ꯀꯩꯅꯣ ꯍꯧꯖꯤꯛ ꯄꯨꯡ 1 ꯇꯥꯁꯜꯂꯛꯑꯦ ꯑꯩ ꯀꯗꯥꯏꯐꯥꯎ ꯊꯤꯟꯕꯤꯗꯣꯏꯅꯣ ꯀꯩꯅꯣ ꯀꯥꯡꯄꯤ ꯌꯧꯅꯕ ꯊꯤꯟꯗꯣꯏꯅꯤ ꯀꯩꯅꯣ ꯑꯗꯨꯗꯤ ꯅꯪ ꯍꯣꯔꯦꯟ ꯍꯟꯈꯤꯕꯗ ꯊꯦꯡꯉꯅꯤ ꯆꯠꯅꯕ ꯇꯧꯔꯁꯦ ꯆꯠꯁꯦ ꯉꯥꯏꯈꯣ ꯌꯥꯏꯐꯕꯤꯅꯦ ꯅꯪ ꯋꯥ ꯉꯥꯡꯀꯅꯨꯀꯣ ꯌꯥꯏꯐꯕꯤ ꯑꯣ ꯑꯩ ꯏꯝꯐꯥꯜ ꯌꯧꯔꯛꯑꯦ ꯅꯪ ꯉꯁꯤ ꯂꯥꯛꯄ ꯌꯥꯔꯣꯏꯌꯦ ꯍꯟꯈ꯭ꯔꯣ ꯀꯩꯒꯤ ꯀꯥꯡꯄꯣꯛꯄꯤꯗ ꯏꯔꯥꯡ ꯑꯆꯧꯕ ꯑꯃ ꯊꯣꯛꯑꯦ ꯒꯥꯔꯤꯁꯨ ꯑꯝꯇ ꯆꯦꯟꯗ꯭ꯔꯦ ꯍꯩꯃ ꯀꯩꯗꯧꯉꯩ ꯐꯥꯎꯅꯣ ꯉꯁꯤ ꯈꯛꯇꯅꯤꯗ ꯍꯌꯦꯡ ꯉꯟꯅ ꯍꯥꯏꯒꯠꯂꯛꯑꯣ ꯑꯣ ꯍꯣꯏ ꯍꯣꯏ ꯐꯔꯦ ꯀꯥꯡꯄꯣꯛꯄꯤꯗꯁꯨ ꯌꯥꯝ ꯀꯟꯅ ꯏꯔꯥꯡ ꯇꯧꯔꯤ ꯍꯥꯏꯌꯦ ꯀꯃꯥꯏꯅ ꯇꯧꯅꯤ ꯁꯤꯗꯤ ꯐꯔꯦ ꯀꯩꯅꯣ ꯑꯗꯨꯗꯤ ꯏꯕꯥꯅꯤ ꯆꯦꯟ ꯇꯥꯔꯦꯗꯅ ꯌꯥꯔꯣꯏꯍꯦ ꯀꯥꯏꯗꯩ ꯋꯥꯅꯣ ꯅꯪ ꯀꯃꯥꯏꯅ ꯆꯠꯀꯦ ꯍꯥꯏꯅꯣ ꯑꯝꯇ ꯍꯥꯏꯌꯨꯅꯦ ꯏꯔꯥꯡ ꯃꯔꯛꯇꯨꯗ ꯑꯩ ꯅꯪ ꯒꯥꯔꯤ ꯊꯤꯟ ꯉꯝꯃꯣꯏꯀꯣ ꯀꯥꯟꯗꯦ ꯑꯩꯈꯣꯏ ꯌꯨꯝ ꯆꯠꯁꯤ ꯌꯥꯔꯣꯏ ꯍꯥꯏꯕ ꯆꯍꯤ ꯑꯃꯃꯨꯛꯇꯤ ꯂꯩꯈꯤꯗ ꯌꯥꯔꯣꯏ ꯑꯗꯣ ꯅꯪ ꯀꯃꯥꯏꯅ ꯆꯠꯀꯦ ꯍꯥꯏꯅꯣꯕ ꯍꯣꯇꯦꯜ ꯑꯃꯗ ꯑꯩ ꯊꯤꯟꯕꯤꯔꯣ ꯍꯌꯦꯡ ꯑꯗꯨꯝ ꯉꯟꯇꯥꯅ ꯆꯠꯆꯈ꯭ꯔꯒꯦ ꯅꯪ ꯅꯊꯟꯗ ꯍꯣꯇꯦꯜ ꯂꯩꯗꯣꯏꯕ ꯏꯊꯟꯗ ꯂꯩꯔꯗꯤ ꯀꯅꯥꯒ ꯂꯩꯗꯣꯏꯕ ꯑꯩ ꯅꯪ ꯅꯊꯟꯗꯅꯦ ꯍꯣꯇꯦꯜ ꯊꯝꯕꯗꯤ ꯉꯝꯃꯣꯏꯀꯣ ꯑꯁ ꯆꯠꯁꯤ ꯂꯥꯛꯑꯣꯁꯦ ꯄꯥꯔꯀꯤꯡꯗꯩ ꯄꯥꯎ ꯂꯧꯔꯨꯁꯦ ꯆꯠꯁꯤ ꯂꯥꯛꯑꯣ ꯒꯥꯔꯤ ꯂꯩꯔꯝꯗꯗꯤ ꯐꯅꯤꯗ Chén lúc sắc tâm go cô lối mình lên go Chén lúc sắc tâm go cô lối mình lên go Chú nó cha nó biết su mặt biết sắc tâm này yên li mặc cái bên đỡ bị mai thôn này mà hút xa lại đến bị lơ ý cái giờ bị Riêng lòng sợ tâm ngờ cô lối mình lên ngờ Chú đã trả đã biết su mất biết sắc tâm này yên li mặc cái bên đỡ bị mai thôn này u vơ đã ngao bị sa ba này yên bơ đã bên đỡ bị nát tâu này mà hậu xa lại đến đi nơ ý cái giờ bị Bangga son bi no jani kau bi gano mi pai jai bangga son bi no jani kau bi gano upal datang je bi uri rum
ꯌꯦꯡꯂꯨꯕ ꯈꯨꯗꯤꯡ ꯅꯪꯒꯤ ꯁꯛꯇꯝꯁꯦ 이쁘다 ꯐꯖꯕꯤ ꯅꯨꯡꯇ ꯅꯨꯡꯁꯤꯕꯤ ꯌꯦꯡꯂꯨꯕ ꯈꯨꯗꯤꯡ ꯅꯪꯒꯤ ꯁꯛꯇꯝꯁꯦ 이쁘다 ꯐꯖꯕꯤ ꯅꯨꯡꯇ ꯅꯨꯡꯁꯤꯕꯤ ꯑꯣꯏꯖꯅꯤꯡꯉꯤꯗ ꯅꯪꯁꯦ ꯑꯩꯗꯒꯤ ꯃꯄꯣꯛ ꯈꯨꯗꯤꯡꯒꯤ ꯑꯩꯒꯤ ꯑꯣꯏꯅ फुगाइना साथलिङै उभिबनी फजना फुगाइना साथलिङै उभिबनी फजना लहिना चोलिङै कलकपनी खोइमुना लहिना चोलिङै kalakpani khoi muna ngasina ama haina ama khet nagadara ai se kije ngasina ama haina ama khet nagadra khallumada ai diwaje Sinjawum legjaroi Pamelgum lepchage Long nungi lura laije ichelgum Senjage nangi nungsi ipaktuda Long nungi lura laije ichelgum Tinjage nangi nungsi ipaktuda nangi thamoigi thokraba lekolda nangi thamoigi thokraba lekolda leirang leiman chanduna can reform saat hanbiyo ay bulay kafanna leirang leiman chanduna can reform saat hanbiyo ay bulay kafanna ꯂꯣꯏꯁꯤꯟꯅꯕ ꯇꯧꯔꯨꯗꯅ ꯊꯦꯡꯈ꯭ꯔꯅꯤ ꯍꯧꯒꯠꯂꯣ ꯏꯔꯨꯖꯊꯣꯛꯅꯕ ꯇꯧꯔ ꯆꯠꯂꯣ ꯑꯗꯨ ꯑꯣꯏꯔꯒꯅ ꯌꯨꯝꯗ ꯄꯥꯎ ꯄꯤꯈ꯭ꯔꯒꯦ ꯂꯧꯍꯜꯂꯁꯤꯔꯣ ꯇꯥꯅꯤꯡꯗꯦ ꯅꯪ ꯋꯥꯈꯜ ꯌꯥꯝ ꯌꯥꯎꯃꯟꯗꯦ ꯑꯩ ꯌꯥꯝ ꯁꯥꯎꯅꯤꯡꯉꯦ ꯃꯣꯏ ꯉꯥꯎꯁꯟꯅꯔꯗꯅ 이마 자 하이마 짜라 그다이 그다이 야래 야래 이몽나 톡라암바시디 망곤세 뽕안 행알리 뭐이뽕 세 이마 어디 삐크라봐 삐그레 그리 삐크라봐 자 삐그레 예 너의 없는 싸다가 앵원의 성공 삐리시는 까리게
ꯈꯔ ꯍꯦꯟꯅ ꯅꯨꯡꯁꯤꯇꯩꯅꯤ. ꯑꯗꯣ ꯅꯪꯒ ꯑꯩꯒꯗꯤ ꯃꯥꯟꯅꯗ ꯌꯥꯗꯕꯅꯤꯅ ꯁꯦ ꯅꯪꯒꯤ ꯇꯪꯈꯥꯏ ꯑꯃ ꯑꯩꯒꯤ ꯇꯪꯈꯥꯏ ꯑꯃ ꯅꯄꯨꯔꯣꯏꯕꯒꯤ ꯑꯍꯥꯟꯕ ꯊꯧꯒꯜ ꯇꯧꯕ ꯑꯣꯏꯅ ꯅꯪꯅ ꯄꯨꯔꯛꯏ ꯁꯪꯒꯣꯝꯁꯦ ꯅꯈꯨꯠꯇꯨꯅ ꯑꯩꯉꯣꯟꯗ ꯑꯃꯨꯛꯇ ꯏꯜꯂꯧꯗꯅ. ꯑꯁ ꯇꯜꯂꯤꯗ ꯏꯀꯥꯏꯖꯩ. ꯑꯁ ꯀꯅꯥ ꯂꯩꯗꯅ ꯏꯀꯥꯏꯗꯣꯏꯕ? ꯁꯦ ꯏꯜꯂꯣꯁꯦ ꯏꯜꯂꯣꯕ. 이ල්라가 마하우 헨가드라. ꯑꯁ ꯃꯍꯥꯎꯗ ꯅꯠꯇꯦꯁꯦ. ꯅꯪꯅꯕꯨ ꯏꯜꯂꯗꯤꯅꯦ ꯁꯪꯒꯣꯝꯁꯤꯗ ꯌꯥꯎꯔꯤꯕ ꯚꯤꯇꯥꯃꯤꯟ Cꯗꯣ ꯖꯦꯠꯐꯥꯎ ꯌꯥꯎꯈꯤꯗꯣꯏꯅꯤ. ꯁꯦ 이ꯜꯂꯣꯕ. ꯇꯜꯂꯦꯕ. ꯏꯃꯥ ꯑꯃꯨꯛ ꯆꯪꯉꯛꯑꯗꯤ ꯀꯃꯥꯏ ꯇꯧꯅꯤ? ꯌꯥꯔꯦ ꯄꯨꯊꯣꯛꯔꯣ. ꯀꯥꯏꯅ ꯍꯨꯏꯗꯔ ꯀꯩꯅꯣ ꯄꯤꯊꯣꯛꯔꯣ. ꯅꯤꯡꯉꯥꯏ ꯌꯥꯝ ꯆꯥꯎꯋꯤꯀꯣ. 이마ꯅ ꯌꯣꯛꯂꯛꯄꯗ ꯌꯥꯝ ꯋꯥꯔꯝꯅꯤ. ꯁꯦ ꯊꯛꯑꯣꯁꯦ. ꯅꯪꯒꯤꯗꯣ ꯅꯨꯡꯁꯤꯗꯅꯒ ꯏꯜꯂꯛꯄ ꯑꯣꯏꯔꯝꯃꯣꯏꯌꯦ. ꯁꯨ ꯌꯥꯔꯦ ꯄꯨꯊꯣꯛꯔꯣ. ꯍꯩꯃꯥ ꯅꯨꯡꯁꯤꯗꯅ illi니. ꯉꯁꯤꯗꯤ ꯑꯍꯧꯕ ꯅꯨꯃꯤꯠꯅꯤ. ꯈꯠꯅꯒꯨꯝꯁꯦꯕ. ꯑꯩ ꯂꯥꯜꯂꯦ. ꯁꯦ ꯊꯛꯑꯣꯕ. 빠봉. 이봉아, 난 여우라브라. ꯑꯩ ꯌꯧꯖꯔꯦ ꯄꯥꯕꯨꯡ. ꯇ꯭ꯔꯥꯐꯤꯛ ꯖꯥꯝ ꯑꯣꯏꯕꯗꯨꯗ ꯂꯝꯕꯤꯗ ꯉꯥꯛ ꯄꯜꯂꯨꯔꯦ ꯄꯥꯕꯨꯡ. ꯁꯦ, 이봉아, ꯅꯪꯒꯤ order ꯊꯣꯛꯑꯕꯅꯤ. ꯍꯥ ꯑꯁꯦꯡꯕꯩ ꯄꯥꯕꯨꯡ.ꯊꯣꯛꯑꯕꯅꯤꯅꯦ. ꯄꯥꯕꯨꯡ. 야래. 이마. 야래. 이봉아, ꯅꯪ 실롱도 못담 그럴 레로로. ꯅꯪ 하이먹 잘고 조인 또로고. ꯍꯣꯏ ꯄꯥꯕꯨꯡ. ꯆꯪꯉꯣ ꯅꯇꯥꯎ ꯏꯃꯨꯡꯗ ꯂꯩꯍꯧꯕꯅꯤ. ꯍꯣꯏ 파래. 짱어. 이모 짝세 담아. ꯍꯣꯏ ꯆꯪꯁꯤ. ꯀꯟꯐꯥꯔꯝ ꯑꯣꯏꯔꯦꯅꯤ. ꯑꯁ ꯀꯃꯥꯏꯅ ꯇꯧꯅꯤ ꯁꯤꯗꯤ? ꯅꯪ ꯃꯉꯣꯟꯗ ꯐꯣꯟ ꯑꯝꯇ ꯇꯧꯈꯣꯗꯅ. ꯑꯩꯒꯤ ꯐꯣꯟꯗꯣ ꯃꯥꯡꯈ꯭ꯔꯦ. ꯑꯁ ꯅꯝꯕꯔꯗꯣ ꯆꯤꯟꯐꯥ ꯄꯨꯍꯧꯗꯕ꯭ꯔꯥ ꯍꯥꯏꯁꯦ? ꯄꯨꯍꯧꯗ꯭ꯔꯤ. ꯑꯁ ꯅꯪ ꯁꯤꯁꯨ ꯅꯝꯕꯔꯗꯣ ꯗꯥꯏꯔꯤꯗ ꯀꯣꯛ ꯏꯁꯜꯂ ꯊꯝꯃꯧ ꯌꯥꯗ꯭ꯔꯣ? ꯌꯥꯏꯐꯕꯤ ꯅꯪ ꯋꯥꯐꯝꯁꯦ ꯀꯅꯥꯝꯇꯗꯗꯤ ꯍꯥꯏꯗꯣꯛꯀꯅꯨꯀꯣ. ꯑꯩꯅ ꯀꯅꯥꯗ ꯑꯃꯨꯛ ꯍꯥꯏꯗꯣꯏꯅꯣꯍꯦ? ꯇꯦꯕ꯭ꯂꯦꯠꯅ ꯀꯥꯏ ꯉꯝꯒꯗ꯭ꯔꯥ? ꯅꯠꯇ꯭ꯔꯒ ꯂꯧꯊꯣꯛꯑꯁꯤꯔꯥ? ꯉꯥꯏꯈꯣ ꯃꯁꯥꯅ ꯑꯃꯨꯛꯇ ꯎꯅꯈꯤꯁꯦ. ꯁꯨꯇꯤ ꯂꯧꯊꯣꯛꯑꯒ ꯍꯌꯦꯡ ꯏꯝꯐꯥꯜꯗ ꯆꯠꯁꯦ. ꯅꯪ ꯃꯥꯏ ꯃꯌꯨꯝꯗꯤ ꯈꯪꯕ ꯅꯠꯇ꯭ꯔꯣ? ꯃꯌꯨꯝꯕꯨꯗꯤ ꯈꯪꯒꯅꯤ. ꯑꯕꯗꯨꯜꯂꯥ ꯅꯪ ꯂꯥꯛꯏꯕ꯭ꯔꯣ? ꯑꯧ ꯏꯆꯦ ꯌꯥꯛ ꯂꯥꯛꯆꯔꯤ. 이바이부 야래. 이제 ꯉꯥ ꯑꯌꯥꯏꯕ ꯈꯔꯒ ꯌꯥꯛꯀꯤ ꯏꯪꯈꯣꯜꯗ ꯍꯧꯕ ꯃꯅꯥ ꯃꯁꯤꯡ ꯈꯔꯒ ꯇꯨ ꯄꯨꯖꯔꯛꯄꯅꯤ. ꯑꯣꯟꯊꯣꯛ ꯌꯥꯝ ꯄꯣꯔꯛꯑꯦꯗꯀꯣ. ꯌꯥꯝꯗꯦꯗ ꯏꯆꯦ. abdul ꯅꯪꯗꯤ ꯅꯀꯣꯏꯒ 신랑 꼴 ꯀꯩꯗꯧꯔꯦ? ꯁꯤꯗ ꯂꯥꯛꯄꯁꯤ 이바이 ꯂꯩꯔꯤꯕ ꯀꯩꯔꯣꯜ ꯂꯩꯀꯥꯏ ꯃꯃꯥꯡ ꯑꯁꯤꯗ ꯐꯖꯗꯦꯅ ꯌꯥꯛꯅ ꯂꯝꯗꯝꯁꯤꯒꯤ ꯆꯠꯅꯔꯣꯟꯁꯨ ꯈꯔ ꯉꯥꯛꯇꯕ ꯌꯥꯗꯦꯗꯣ 이바이. ꯍꯥꯏ 모두 ꯍꯥꯏꯕ ꯌꯥꯗꯦ ꯑꯗꯨ. ꯅꯥꯠꯀꯤ ꯑꯣꯏꯕ ꯏꯁꯥꯒꯤ ꯂꯥꯏꯅꯤꯡ ꯂꯥꯏꯁꯣꯟ ꯍꯥꯏꯕꯁꯦ 모두 ꯊꯥꯗꯣꯛꯄ ꯌꯥꯕ ꯅꯠꯇꯦ. ꯇꯨꯒꯤꯕꯨꯗꯤ 이바이 ꯌꯥꯛꯀꯤ ꯇꯨꯕꯤꯁꯤ ꯌꯥꯎꯖꯔꯤꯗ. ꯂꯝꯕꯤꯗ ꯂꯥꯛꯄꯗꯗꯤ ꯎꯞꯄꯒ ꯂꯥꯛꯆꯔꯤꯕꯅꯤ 이바이. ꯊꯣꯛꯂꯛꯎꯅꯦ. ꯕꯕꯥ ꯅꯆꯥ ꯈꯨꯔꯨꯝꯖꯔꯤ. 이봉아 ꯅꯪꯗꯤ ꯀꯔꯥꯏ ꯆꯠꯇꯧꯔꯤꯕ? ꯕꯕꯥ ꯑꯩ ꯊꯕꯛ ꯑꯃꯈꯛꯇ ꯆꯠꯊꯣꯛꯎꯒꯦ ꯇꯧꯕꯅꯤ. ꯆꯠꯂꯣ. ꯄꯥꯎꯡ ꯆꯧꯈꯤꯒꯦ. ꯆꯠꯂꯣ. ꯍꯥꯏ 이베마. 이마. ꯍꯣꯏ ꯕꯕꯥꯅ ꯀꯩꯅꯣ ꯏꯟꯖꯥꯡ ꯅꯥꯄꯤ ꯌꯥꯝ ꯄꯣꯔꯛꯏꯅꯦꯍꯦ. ꯁꯦ. 아빠잔. 야래. ꯕꯦꯃꯥ ꯉꯁꯤ ꯅꯪꯅ ꯃꯩꯇꯩꯒꯤ ꯅꯥꯠꯀꯤ ꯑꯣꯏꯕ ꯆꯠꯅꯕꯤ ꯉꯥꯛꯇꯨꯅ ꯂꯩꯔꯝꯕꯁꯦ ꯏꯄꯥ ꯄꯦꯜꯂꯦ. ꯑꯩꯈꯣꯏꯒꯤ ꯆꯠꯅꯕꯤꯅ ꯌꯥꯗꯗꯅ 이빠는 ꯅꯪꯕꯨ 인토크르버수 마땅 뿜바다네 이바이가 시에가세 능 루나 떠고 호야 빠잔. ꯁꯦ ꯕꯕꯥꯅ ꯄꯣꯔꯛꯏꯕ ꯀꯩꯅꯣ ꯃꯌꯥꯝꯁꯤ ꯄꯨꯁꯜꯂꯣ. ꯕꯕꯥꯁꯨ ꯉꯁꯤꯗꯤ ꯆꯥꯛ ꯆꯥꯔꯗꯧꯅꯦ ꯑꯩꯈꯣꯏꯗ. ꯆꯪꯉꯣ. 부슬러. 아빠 이문경씨 비용 떠오르세. 아이고 야래 이빠네 이바이가 와리 좀 살래리게 야래 abdul ꯅꯪ 피아노 홍도르죠. 야니다 이바이 야ꯕ 야로이네.
ꯅꯪꯅ ꯈꯜꯂꯤꯗꯣ ꯑꯩ ꯈꯪꯉꯤ ꯅꯆꯥꯒꯤ ꯌꯨꯝꯗꯤ ꯅꯪꯒꯤ ꯌꯨꯝ ꯅꯠꯇ꯭ꯔꯣ ꯑꯩꯈꯣꯏ ꯃꯁꯦꯟ ꯅꯨꯡꯁꯤꯅꯔꯒ ꯂꯣꯏꯔꯦ ꯃꯁꯤꯗꯅꯦ ꯑꯗꯨ ꯑꯗꯥ ꯊꯤꯅꯕ ꯌꯥꯕ ꯅꯠꯇꯦ ꯆꯪꯉꯣ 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 ꯑꯕꯗꯨꯜ ꯆꯪꯉꯣ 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 ꯌꯥꯔꯦꯗ ꯏꯆꯦ ꯆꯪꯉꯣꯅꯦ ꯆꯪꯉꯣꯅꯦ ꯑꯩ ꯊꯨꯅ ꯂꯥꯛꯇꯣꯏꯅꯤ ꯂꯩꯔꯝꯃꯨꯀꯣ ꯑꯁꯤꯗ ꯑꯍꯜ ꯑꯃ ꯂꯥꯛꯑꯦ ꯑꯁꯤꯗ ꯑꯣꯏꯅ ꯍꯪꯁꯤꯔꯥ ꯄꯥꯎꯡ ꯀꯩꯅꯣꯝꯇ ꯍꯪꯖꯒꯦꯕ ꯏꯕꯦꯝꯃ ꯀꯔꯤ ꯁꯅꯥꯍꯜ ꯀꯧꯕ ꯅꯨꯄꯥ ꯑꯃ ꯈꯪꯕꯤꯕ꯭ꯔꯥ ꯁ꯭ꯋꯥꯏꯗ ꯁꯅꯥꯍꯜ ꯀꯧꯕꯁꯤ ꯀꯔꯤ ꯊꯕꯛ ꯇꯧꯏ ꯍꯥꯏꯕꯒꯦ ꯃꯥꯁꯦ ꯁꯅꯥꯒꯤ ꯗꯨꯀꯥꯟ ꯑꯃꯗꯤ ꯍꯥꯡꯉꯦ ꯍꯥꯏꯌꯦ ꯁꯅꯥꯒꯤ ꯗꯨꯀꯥꯟ ꯍꯥꯡꯕ ꯁꯅꯥꯒꯤ ꯗꯨꯀꯥꯟ ꯍꯥꯡꯕꯗꯤ ꯂꯩꯇꯦꯕꯨ ꯕꯣꯕꯣ ꯀꯧꯕ ꯑꯃꯈꯛꯇꯪꯗꯤ ꯂꯩ ꯀꯗꯥꯏꯋꯥꯏꯗꯒꯤꯅꯤꯕꯨ ꯍꯥꯏꯒꯦ ꯎꯔꯤꯄꯣꯛꯇꯩꯅꯦ ꯍꯥꯏꯌꯦ ꯄꯥꯕꯨꯡ ꯅꯣꯏ ꯑꯥꯗ ꯑꯁ꯭ꯋꯥꯏꯗ ꯀꯥꯛꯇꯤ ꯍꯪꯉꯨꯔꯕ꯭ꯔꯣ ꯍꯪꯉꯨꯔꯦ ꯑꯝꯇ ꯈꯪꯗꯦ ꯍꯥꯏꯍꯣꯏ ꯑꯗꯨꯗꯤ ꯁ꯭ꯋꯥꯏꯗꯗꯤ ꯁꯅꯥꯍꯜ ꯀꯧꯕꯗꯤ ꯂꯩꯇꯦꯕꯨ ꯕꯣꯕꯣ ꯀꯧꯕ ꯑꯃꯈꯛꯇꯪꯗꯤ ꯂꯩ ꯕꯣꯕꯣꯗꯤ ꯅꯠꯇꯦ ꯄꯥꯕꯨꯡ ꯑꯗꯨꯗꯤ ꯁ꯭ꯋꯥꯏꯗꯗꯤ ꯂꯩꯇꯦꯕꯨ ꯑꯗꯨꯗꯤ ꯄꯥꯕꯨꯡ ꯑꯃꯨꯛ ꯆꯠꯂꯨꯈꯤꯒꯦ ꯆꯠꯂꯣ ꯆꯠꯂꯣ ꯑꯩꯕꯨ ꯊꯥꯖꯗꯕ꯭ꯔꯣ ꯑꯩ ꯉꯥꯡ ꯇꯨꯝꯕ ꯌꯥꯗꯦ ꯑꯩ ꯃꯐꯝ ꯁꯥꯗꯣꯛ ꯆꯠꯅꯤꯡꯗ꯭ꯔꯦ 자시라. 나. 러시아! 러시아! 에이! 러시아! 땀. 러시아! 땀. 러시아! 에이! 러시아! 땀. 땀. 러시아! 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 레고! 러시아! 러시아! 그냥 러시아! 가라 레게! 러시아! 러시아! 땀. 러시아! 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 thang tự nhiên với là cái này thằng chú 뭐 각심 이행문이네 오 바봉 솜다 수야우리 아 아두라 오예 바봉 솜다 아파봐 탕네 머만 khá 홍나 사자르게 시부 까야노 아이는 저홈 양카이게 존자바네 바 저홈 바우당 해피비로 예 기తం 따우다
ꯃꯍꯨꯠꯄꯨꯗꯤ ꯑꯣꯏꯔꯕꯅꯦ 150ꯗꯪ ꯍꯦꯛꯄꯤꯌꯨ 150 ꯑꯣ ꯁꯦ ꯃꯌꯥ ꯀꯥꯗꯤ ꯇꯥꯔꯣꯏꯀꯣ ꯇꯥꯔꯣꯏ ꯀꯩꯝ ꯇꯥꯔꯣꯏ ꯃꯊꯧ ꯌꯥꯝ ꯐꯕꯅꯦ ꯁꯦ ꯌꯣꯝꯖꯜꯂꯣ 이따 ꯉꯥꯍꯜ ꯅꯠꯇ꯭ꯔꯣ ꯏꯇꯥꯎ ꯀꯗꯣꯝꯗꯩꯅꯣ ꯇꯧꯕꯤꯔꯛꯏꯁꯤꯕꯣ ꯑꯩ ꯁꯤꯗ ꯄꯣꯠ ꯆꯩ ꯈꯔ ꯊꯥꯗꯣꯛ ꯊꯥꯖꯤꯟ ꯇꯧꯖꯔꯝꯕ ꯍꯥꯟꯅꯩ ꯊꯕꯛꯇꯣ ꯑꯗꯨꯝ ꯆꯠꯊꯕꯤꯔꯤꯕ ꯍꯣꯏ ꯁꯨꯝ ꯆꯠꯊꯖꯔꯤ ꯊꯥꯡꯁꯤ ꯂꯩꯕꯤꯔꯨꯕ꯭ꯔꯥ ꯀꯩꯅꯣ ꯀꯛꯆꯤꯡꯒꯤ ꯊꯥꯡꯁꯤ ꯐꯩꯌꯦ ꯑꯗꯨꯗ ꯃꯆꯥ ꯑꯃ ꯁꯨꯝ ꯌꯦꯡꯖꯔꯨꯕꯅꯤ ꯑꯗꯣ ꯍꯧꯖꯤꯛꯇꯤ ꯌꯨꯝꯗ ꯍꯟꯕꯤꯗꯧꯕ ꯑꯩ ꯑꯣꯏꯔꯦ ꯆꯠꯆꯔꯅꯤ ꯑꯩ ꯏꯇꯥꯎꯒꯤ ꯌꯨꯝꯗ ꯑꯃꯨꯛꯇ ꯂꯥꯛꯆꯒꯦꯅ ꯈꯟꯖꯕꯁꯤ ꯑꯣꯟꯊꯣꯛꯅ ꯀꯨꯏꯔꯕꯅꯤ ꯉꯁꯤꯗꯤ ꯇꯥꯟ ꯌꯥꯝ ꯆꯥꯔꯦ ꯑꯩ ꯌꯨꯝ ꯐꯥꯎꯕ ꯊꯤꯟꯖꯔꯝꯃꯒꯦ ꯊꯤꯟꯕꯤꯔꯗ꯭ꯔꯅꯦ ꯁꯣꯏꯗꯅ ꯊꯤꯟꯖꯔꯝꯃꯒꯦ ꯍꯤꯡꯈꯣꯜꯒꯤ ꯊꯕꯛ ꯃꯌꯥꯝꯁꯤ ꯌꯦꯡꯁꯤꯜꯂꯤꯉꯩꯗ ꯏꯇꯥꯎ ꯍꯣꯏꯗ ꯉꯥꯛꯇ ꯆꯠꯊꯣꯔꯛꯄ ꯉꯝꯗꯦꯗ ꯑꯩ ꯏꯕꯦꯝꯃ ꯅꯪ ꯂꯩꯕ꯭ꯔꯥ ꯑꯝꯇ ꯊꯣꯔꯛꯎ ꯍꯩ ꯌꯥꯎ ꯂꯥꯎ ꯌꯦꯡꯉꯣꯏ ꯂꯥꯛꯏꯕ ꯅꯪ ꯄꯥꯕꯨꯡꯁꯦ ꯃꯁꯛ ꯈꯪꯕ꯭ꯔꯥ ꯑꯩ ꯅꯤꯡꯁꯤꯡꯕ ꯊꯣꯛꯇ꯭ꯔꯦ ꯑꯩꯅ ꯋꯥꯔꯤ ꯇꯧꯕ ꯄꯥꯕꯨꯡ ꯏꯕꯣꯍꯣꯜ ꯍꯥꯏꯕꯗꯣ ꯂꯥꯛꯏꯕ ꯄꯥꯕꯨꯡꯁꯤꯅꯤꯅꯦ ꯌꯥꯔꯦ ꯄꯥꯕꯨꯡ ꯁꯣꯝꯗ ꯀꯥꯈꯠꯁꯤ ꯂꯦꯡꯖꯜꯂꯁꯤ ꯍꯣꯏ ꯂꯦꯡꯈꯠꯄꯤꯔꯣ ꯄꯥꯕꯨꯡ ꯂꯦꯡꯁꯤꯟꯕꯤꯌꯣ ꯄꯨꯁꯟꯈ꯭ꯔꯣ ꯆꯪꯉꯣ ꯍꯩ ꯅꯣꯏ ꯍꯩ ꯃꯍꯤꯒ ꯂꯩꯇ꯭ꯔꯕ꯭ꯔꯥ ꯀꯩꯅꯣ ꯈꯔ ꯁꯦꯝꯃꯛꯎ ꯍꯩ ꯏꯇꯥꯎ ꯑꯩꯒꯤ ꯑꯋꯥꯠꯄ ꯄꯣꯠꯁꯛ ꯑꯃ ꯏꯇꯥꯎꯒꯤꯗ ꯂꯩꯔꯦ ꯃꯁꯤ ꯄꯤꯗꯕ ꯌꯥꯔꯔꯣꯏꯕꯨ ꯀꯔꯤ ꯄꯣꯠꯅꯣꯅꯦ ꯏꯇꯥꯎꯅ ꯄꯥꯝꯃꯗꯤ ꯍꯧꯖꯤꯛꯃꯛ ꯍꯦꯛꯇ ꯄꯥꯏꯕꯤꯈ꯭ꯔꯣ ꯏꯇꯥꯎ ꯑꯗꯣ ꯄꯤꯗꯕꯗꯤ ꯌꯥꯔꯣꯏꯀꯣ ꯑꯩ ꯄꯤꯖꯒꯦ ꯍꯥꯏꯖꯔꯤ ꯏꯇꯥꯎ ꯏꯇꯥꯎꯒꯤ ꯏꯆꯥꯅꯨꯄꯤꯁꯦ ꯏꯃꯧ ꯑꯣꯏꯗꯕ ꯌꯥꯗ꯭ꯔꯦ ꯀꯨꯏꯔꯦꯗ ꯑꯩꯅ ꯊꯤꯔꯛꯏꯕꯁꯦ ꯉꯁꯤꯗꯤ ꯂꯥꯏꯅ ꯍꯦꯛ ꯏꯟꯁꯤꯟꯕꯒ ꯆꯞ ꯃꯥꯟꯅꯈ꯭ꯔꯦ ꯅꯆꯥꯅꯨꯄꯥꯗꯣ ꯑꯣꯐꯤꯁꯥꯔ ꯑꯃ ꯑꯣꯏꯖꯔꯦ ꯑꯩ ꯁꯤꯂꯣꯡꯗ ꯇꯥꯔꯦ ꯃꯥ ꯊꯥ ꯑꯃꯅꯤꯒꯤ ꯃꯅꯨꯡꯗ ꯃꯅꯤꯄꯨꯔꯗ ꯁꯣꯏꯗꯅ ꯊꯣꯔꯛꯑꯅꯤ ꯑꯗꯨꯅ ꯅꯆꯥꯅꯨꯄꯤꯁꯦ ꯑꯩ ꯑꯃꯨꯛ ꯌꯣꯛꯆꯔꯒꯦꯅꯦ ꯏꯇꯥꯎ ꯏꯇꯥꯎꯅ ꯍꯥꯏꯕꯕꯨ ꯑꯩꯅ ꯀꯩꯗꯧꯕꯩ ꯍꯤꯛꯇꯣꯛꯀꯗꯧꯔꯤ ꯍꯣꯏ 이봉아 하이행 통라니 봐. 파래 아도 덤마겠고 야래 ꯄꯥꯕꯨꯡ ꯍꯩ ꯃꯍꯤ ꯊꯛꯁꯤ 아도 이파디 짝이네 하이는 그립듯이 야오락더래 ꯌꯥꯔꯅꯤꯗ ꯄꯥꯕꯨꯡ 나이코 나한테 까리 떠비돌이노네 떠비두고 ꯄꯥꯕꯨꯡ ꯌꯥꯔꯦꯗ ꯄꯥꯕꯨꯡ ꯌꯥꯔꯅꯤꯌꯦ 야리 비비루려는다 낭이나 더울랬대네 제 이사도 비좀디 ꯅꯨꯡꯉꯥꯏꯖꯔꯦ ꯄꯥꯕꯨꯡ 저 낭이나 톡톡 열어서